หักผู้ท่าเจ้ากีมากีมาเมาไอหักผู้ท่าเจ้ากีมากีมาเมาไอหักผู้ท่าเจ้านั่นเสียไอ้ย้อยดาวรีนั่นเสียไอ้ย้อยดาวรีมาเลย Ako'y hong nabituttaw na sila ako. Imagi mamaw ay hagputajaw. Imagi mamaw ay hagputajaw. Nang say ay gioy daw rin eh. Kanano? Kanano?
ꯑꯩꯒꯤ ꯉꯁꯥꯏꯒꯤ ꯅꯨꯄꯤꯗꯣ ꯑꯩꯒꯤ ꯅꯨꯄꯤꯅꯤ ꯅꯪ ꯃꯇꯨꯡꯗ ꯑꯃꯨꯛ ꯍꯟꯅ ꯌꯦꯠꯀꯦ ꯄꯨꯡ ꯀꯌꯥ ꯇꯥꯔꯒꯦ ꯃꯇꯝꯗꯤ ꯌꯧꯔꯛꯑꯕꯅꯤꯅꯦ ꯂꯥꯛꯄꯒꯤ ꯑꯁꯨꯛ ꯍꯥꯏꯔꯁꯤꯐꯥꯎꯗ ꯌꯥꯕꯩ ꯃꯃꯤ ꯁꯨꯗꯦ ꯅꯣꯡꯇꯁꯨ ꯅꯣꯛꯐꯦ ꯇꯧꯔꯛꯎ ꯊꯃꯣꯏꯁꯦ ꯍꯔꯥꯎꯖꯒꯦꯕ ꯌꯥꯖꯔꯛꯀꯅꯤꯗ ꯏꯇꯥꯎ ꯍꯥꯏꯕꯗ ꯂꯦꯞꯇ꯭ꯔ ꯂꯣꯏꯔꯦ ꯏꯇꯥꯎ ꯂꯥꯛꯏꯅꯦ ꯂꯥꯛꯑꯦ ꯑꯩꯒꯤ ꯋꯥꯗꯨ ꯀꯩ ꯈꯜꯂꯤꯒꯦ ꯌꯨꯝꯐꯥꯎ ꯏꯟꯅꯔꯣ ꯍꯥꯏꯔꯣ ꯑꯩꯗꯤ ꯍꯥꯟꯅ ꯍꯥꯏꯈ꯭ꯔꯗꯨꯗꯤ ꯁꯨꯃꯥꯏꯅ ꯁꯨꯝ ꯅꯨꯡꯇꯤꯒꯤ ꯏꯟꯅꯔꯛꯄꯁꯦ ꯃꯤ ꯃꯃꯥꯡꯗ ꯌꯥꯝ ꯏꯀꯥꯏꯖꯩ ꯃꯇꯨꯡ ꯃꯅꯥꯎ ꯏꯟꯅꯔꯛꯀꯅꯣ ꯅꯨꯄꯥ ꯑꯃꯠꯇꯒ ꯃꯔꯤ ꯂꯩꯅꯕꯁꯨ ꯑꯩ ꯄꯥꯝꯗꯦ ꯃꯤꯠꯀꯁꯤ ꯆꯣꯡꯗꯅ ꯉꯁꯤꯗꯤ ꯗꯥꯎ ꯌꯥꯗꯧ ꯃꯥꯟꯗꯦ ꯇꯧꯔꯤꯁꯦ ꯆꯠꯂꯍꯦ ꯊꯥꯖ ꯑꯩ ꯅꯪ ꯌꯥꯝ ꯅꯨꯡꯁꯤꯌꯦ ꯀꯩꯅꯣ ꯅꯪꯅ ꯅꯨꯡꯇꯤꯒꯤ ꯑꯩꯉꯣꯟꯗ ꯇꯧꯏꯁꯦ ꯍꯥ ꯑꯩꯁꯦ ꯅꯪꯅ ꯀꯩꯅꯦꯅ ꯈꯟꯒꯦ ꯑꯩꯁꯦ ꯅꯨꯄꯤꯅꯦꯅ ꯎꯁꯤꯠꯇ꯭ꯔꯤꯔꯥ ꯑꯩꯕꯨ ꯃꯤꯒꯤ ꯃꯃꯥꯡꯗ ꯏꯀꯥꯏꯕ ꯄꯤꯔꯒ ꯅꯪꯒꯤ ꯀꯥꯟꯅꯕꯅ ꯀꯔꯤꯅꯣ ꯅꯪꯅ ꯂꯥꯛ ꯍꯥꯏꯗꯨꯅꯁꯨ ꯑꯩ ꯅꯪꯕꯨ ꯅꯨꯡꯁꯤꯕ ꯁꯨꯡꯉꯝ ꯉꯝꯃꯣꯏ ꯑꯩ ꯅꯪꯕꯨ ꯁꯨꯡꯅꯨꯡ ꯅꯨꯡꯁꯤꯗꯦ ꯑꯁꯨꯛ ꯊꯤꯅ ꯍꯥꯏꯔꯁꯤ ꯐꯥꯎꯕ ꯏꯀꯥꯏꯕꯗꯣ ꯌꯥꯝ ꯈꯪꯗ꯭ꯔꯤꯗꯨꯕꯨ ꯅꯪꯕꯨ ꯀꯔꯤ ꯅꯃꯥꯏꯅꯣ ꯅꯪꯅ ꯑꯩꯒꯤꯗꯃꯛꯇ ꯃꯤ ꯐꯨꯅ ꯆꯩꯅꯕ ꯇꯧꯕꯁꯤꯅꯅꯦ ꯑꯩꯒꯤ ꯈꯨꯗꯣꯡꯊꯤꯕ ꯌꯥꯝꯃꯤꯁꯦ ꯑꯩꯒꯤ ꯑꯁꯣꯟꯕꯗ ꯅꯪꯅ ꯈꯨꯗꯣꯡꯆꯥꯕ ꯂꯧꯔꯒ ꯑꯩꯅ ꯅꯪꯕꯨ ꯅꯨꯡꯁꯤꯒꯅꯤ ꯍꯥꯏꯕꯗꯤ ꯈꯜꯂꯨꯅꯨ ꯉꯁꯤ ꯍꯥꯏꯁꯤꯅ ꯑꯔꯣꯏꯕꯅꯦ
ngasidagiне sumaina sum tawradi aibu fatte haigan ꯅꯨꯡꯁꯤꯕꯤꯅ ꯊꯥꯔꯛꯄ ꯈꯨꯄꯥꯛꯁꯤꯅ ꯅꯨꯡꯁꯤ ꯈꯨꯗꯣꯜ ꯑꯣꯏꯔꯒꯦ ꯅꯨꯡꯁꯤ ꯈꯨꯗꯣꯜ ꯑꯣꯏꯍꯜꯂꯒꯦ ꯏꯇꯥꯎ ꯑꯩꯈꯣꯏꯅ ꯊꯥꯖꯒꯤꯗꯃꯛꯇ ꯃꯤꯒ ꯑꯗꯨꯝ ꯈꯠꯅꯕ ꯐꯨꯅꯕ ꯃꯥꯅ ꯌꯥꯗ꯭ꯔꯁꯨ ꯑꯩꯈꯣꯏꯅ ꯅꯨꯡꯇꯤꯒꯤ ꯏꯟꯅꯕ ꯃꯥꯅꯗꯤ ꯅꯣꯡꯃꯇ ꯈꯪꯕꯤꯗꯦ ꯎꯕꯤꯗꯦ ꯇꯥꯕꯤꯗꯦ ꯑꯗꯨꯅ ꯑꯩꯈꯣꯏ ꯊꯥꯖꯁꯦ ꯇꯣꯛꯑꯁꯤꯗ ꯏꯇꯥꯎ ꯀꯥꯟꯗꯦ ꯃꯥ ꯅꯠꯇꯕ ꯅꯨꯄꯤ ꯃꯌꯥꯝ ꯂꯩ ꯀꯩꯅꯣ ꯃꯅꯤꯄꯨꯔꯁꯤꯗ ꯃꯁꯛ ꯐꯖꯔꯤꯁꯤꯕꯨ ꯃꯥ ꯈꯛꯇꯔꯣ ꯏꯇꯥꯎ ꯃꯁꯤ ꯇꯣꯛꯑꯁꯤꯗ ꯋꯥꯔꯤ ꯇꯣꯛꯑꯁꯤ ꯑꯩꯒꯤ ꯄꯨꯟꯁꯤꯗ ꯏꯇꯥꯎ ꯅꯨꯡꯁꯤꯕ ꯆꯥꯝꯃ ꯂꯥꯛꯂꯕꯁꯨ ꯏꯇꯥꯎ ꯇꯣꯟꯖꯥꯎ ꯏꯇꯥꯎ ꯑꯩ ꯊꯥꯖꯕꯨ ꯅꯨꯡꯁꯤ ꯅꯨꯡꯁꯨ ꯅꯨꯡꯁꯤꯔꯤ ꯅꯨꯡꯁꯤꯗꯨꯅꯁꯨ ꯂꯥꯛꯏ ꯏꯇꯥꯎ ꯌꯦꯡꯉꯨ ꯊꯥꯖꯁꯦ ꯐꯖꯗ꯭ꯔꯥ ꯌꯦꯡꯉꯨ ꯏꯇꯥꯎ ꯊꯥꯖꯁꯦ ꯐꯖꯗ꯭ꯔꯥ ꯑꯗꯣ ꯑꯩ ꯊꯥꯖꯁꯦ ꯑꯩꯒꯤ ꯑꯣꯏꯕ ꯉꯝꯗꯦ 그이로 내가 말했다면서 내게 와보면 그이로 내가 그이로 있다오 내게 와보면 그이로 내가 그이로 있다오 ꯑꯩ ꯃꯥꯒꯤꯗꯃꯛꯇ ꯑꯋꯥꯕ ꯐꯨꯅꯕ ꯆꯩꯅꯕ ꯄꯨꯝꯅꯃꯛ ꯗꯔꯀꯥꯔ ꯂꯩꯇꯦ ꯏꯇꯥꯎ ꯇꯣꯛꯑꯁꯤ ꯑꯩꯈꯣꯏꯅ ꯇꯧꯔꯤꯁꯤ ꯍꯦꯟꯃꯟꯈ꯭ꯔꯦ ꯏꯇꯥꯎ ꯍꯌꯦꯡ ꯑꯩꯈꯣꯏ ꯊꯥꯁꯦ ꯉꯥꯏꯕ ꯆꯠꯄ ꯉꯝꯃꯔꯣꯏ ꯁꯤꯗ ꯍꯦꯟꯖꯜꯂꯗꯤ ꯕꯦꯔꯥ ꯀꯥꯔꯅꯤ ꯁꯤꯗꯤ ꯏꯇꯥꯎ ꯀꯩꯝꯇ ꯅꯨꯡꯉꯥꯏꯇꯕ ꯇꯧꯔꯨꯅꯨ ꯁꯤꯅ ꯂꯣꯏꯁꯤꯜꯂꯁꯦ ꯒꯨꯂꯤ ꯅꯍꯥꯟꯒꯤ ꯊꯧꯗꯣꯛꯇꯣ ꯀꯩꯁꯨ ꯂꯩꯇꯕ ꯅꯨꯄꯤ ꯃꯆꯥ ꯑꯃꯒꯤꯗꯃꯛꯇ ꯑꯗꯨꯛ ꯊꯤꯅ ꯐꯨꯔꯝꯕ ꯑꯩ ꯄꯦꯟꯗꯦ ꯒꯨꯂꯤ ꯑꯩ ꯌꯥꯝ ꯄꯦꯟꯗꯦ ꯍꯥꯏꯁꯤꯅꯤ ꯒꯨꯂꯤ ꯑꯩ ꯄꯦꯟꯗꯦ ꯒꯨꯂꯤ ꯑꯁꯤꯕꯨ ꯅꯤꯡꯁꯤꯡꯉꯦꯅꯦ ꯅꯍꯥꯟꯒꯤ ꯅꯨꯄꯤꯗꯨ ꯅꯤꯡꯁꯤꯡꯉꯣꯅꯕ ꯅꯍꯥꯟꯒꯤ ꯊꯧꯗꯣꯛꯇꯨ ꯑꯃꯨꯛ ꯇꯥꯅꯦꯕ ꯇꯨꯃꯤꯟ ꯂꯩꯌꯨꯍꯦ ꯑꯗꯨꯏ ꯅꯤꯄꯥꯗꯨꯗꯤ ꯑꯩꯅ ꯐꯨꯒꯦꯗꯤ ꯌꯥꯝ ꯂꯥꯏꯅ ꯐꯨ ꯌꯥꯔꯖꯥꯠꯅꯤꯍꯦ ꯈꯪꯕ꯭ꯔꯥ ꯑꯩꯅ ꯐꯨꯖꯤꯜꯂꯣ ꯀꯥꯎꯁꯤꯜꯂꯣ ꯆꯤꯟꯖꯤꯜꯂꯣ ꯄꯥꯟꯐꯝ ꯆꯥꯗꯅ ꯄꯥꯟꯊꯣꯛꯈ꯭ꯔꯣ ꯁꯤꯗꯣꯛꯈ꯭ꯔꯣ ꯑꯩꯈꯣꯏ ꯄꯨꯟꯅ ꯋꯥꯇꯥꯝꯅꯦ ꯑꯩꯅ ꯀꯩꯗꯧꯔꯛꯀꯦ ꯍꯥꯏꯕꯗꯣ ꯅꯣꯏ ꯃꯨꯟꯅ ꯌꯦꯡꯉꯣꯏꯕꯀꯣ ꯊꯥꯖ ꯍꯥꯏꯔꯤꯕ ꯅꯨꯄꯤ ꯃꯆꯥꯗꯣ ꯅꯣꯡꯃꯇꯪ ꯑꯣꯏꯔꯕꯁꯨ ꯑꯩꯒꯤ ꯑꯣꯏꯗꯕ ꯌꯥꯗꯦ ꯊꯦ ꯃꯥꯅ ꯃꯔꯝ ꯑꯣꯏꯔꯒ ꯑꯩꯒꯤ ꯃꯤꯈꯥꯗ ꯗꯥꯛꯐꯝ ꯂꯩꯔꯤꯁꯦ ꯅꯠꯇ꯭ꯔ ꯃꯔꯨꯀꯣ ꯀꯩꯗꯧꯁꯤꯒꯦ ꯒꯨꯂꯤ ꯒꯨꯂꯤꯅ ꯍꯥꯏꯕ ꯈꯨꯗꯤꯡꯃꯛ ꯑꯩ ꯂꯣꯏ ꯌꯥꯅꯤ ꯒꯨꯂꯤ ꯑꯩ ꯌꯥꯝ ꯄꯦꯟꯗꯦ ꯑꯩ ꯌꯥꯝ ꯆꯥꯛꯑꯦ ꯅꯪ ꯌꯥꯝ ꯆꯥꯛꯄ꯭ꯔꯣ ꯅꯪ ꯇꯧꯒꯗꯕ ꯍꯥꯏꯕꯕꯨ ꯀꯩꯗꯧꯔꯒꯦ
ꯑꯩꯁꯦ ꯀꯩꯅꯣ ꯃꯩꯇꯩ ꯃꯆꯥ ꯑꯃ ꯑꯣꯏꯔꯒ ꯑꯗꯨꯛ ꯋꯥꯈꯜ ꯄꯤꯛꯄ ꯑꯩꯕꯨ ꯊꯥꯗꯣꯛꯑꯣ ꯑꯩꯅ ꯈꯨꯔꯨꯝꯗꯨꯅ ꯍꯥꯏꯖꯔꯤ ꯑꯩꯕꯨ ꯊꯥꯗꯣꯛꯄꯤꯌꯣ ꯅꯪꯕꯨ ꯊꯥꯗꯣꯛꯑꯣ ꯃꯔꯨ ꯀꯣ ꯑꯩꯈꯣꯏ ꯊꯥꯁꯦ ꯊꯥꯗꯣꯛꯑꯣ ꯅꯪꯒꯤ ꯍꯥꯛꯇꯛꯀꯤꯅꯦ ꯑꯩꯒꯤ ꯃꯤꯈꯥꯗ ꯗꯥꯛ ꯂꯩꯔꯤꯕꯁꯦ ꯅꯪꯅ ꯉꯁꯤ ꯑꯩꯒꯤ ꯑꯣꯏꯕ ꯍꯥꯏꯕꯁꯦ ꯑꯩꯒꯤ ꯂꯦꯡꯗ꯭ꯔꯕ ꯋꯥꯁꯛꯅꯤ ꯑꯩꯕꯨ ꯊꯥꯗꯣꯛꯑꯣ ꯑꯩꯕꯨ ꯊꯥꯗꯣꯛꯑꯣ ꯑꯩꯕꯨ ꯊꯥꯗꯣꯛꯑꯣ 소혜 ꯑꯐꯕ ꯃꯤ ꯂꯩꯕ ꯃꯐꯝꯗ ꯐꯠꯇꯕ ꯃꯤꯁꯨ ꯂꯩꯕꯅꯤ ꯃꯊꯪꯗꯗꯤ ꯆꯦꯛꯁꯤꯜꯂꯣ ꯌꯥꯅꯤꯡꯗ꯭ꯔꯕꯣ ꯑꯩꯒꯤ ꯊꯃꯣꯏꯒꯤ ꯗꯥꯛꯐꯝꯁꯦ ꯁꯦꯒꯥꯏꯔꯕ
ꯁꯦꯒꯥꯏꯔꯕ ꯑꯩꯒꯤ ꯊꯃꯣꯏꯒꯤ ꯗꯥꯛꯐꯝꯁꯦ 우ꯠ기니 낭온다 한진 한진 웃기니 낭온다 한진 한진 감비지바 거리기노 낭기 타모이나 룽기 타모이 반비르는구 룽기 타모이 반비르는구 ꯁꯦꯒꯥꯏꯔꯕ ꯑꯩꯒꯤ ꯊꯃꯣꯏꯒꯤ ꯗꯥꯛꯐꯝꯁꯦ ꯊꯥꯖꯁꯦ ꯂꯦꯞꯂꯔꯦ ꯃꯤꯠꯃꯥꯡꯗ ꯍꯦꯂꯣꯏꯒꯨꯝ ꯑꯍꯤꯡ ꯇꯥꯏꯕꯪ ꯈꯪꯗꯅ ꯊꯣꯛꯂꯤꯕ ꯑꯩꯒꯤ ꯊꯥꯖꯁꯦ ꯂꯦꯞꯂꯔꯦ ꯃꯤꯠꯃꯥꯡꯗ ꯍꯦꯂꯣꯏꯒꯨꯝ ꯃꯣꯃꯣ ꯅꯣꯛꯄ ꯃꯥꯏ ꯊꯣꯡꯗꯣ 한진 한진 세가이러봐 아이기 타모이기 닥품시 세가이러봐 아이기 타모이기 닥펑시 나라
ꯁꯣꯝꯗ ꯄꯥꯏ ꯐꯖꯔꯦ ꯐꯖꯔꯦ ꯂꯩꯁꯥꯕꯤ ꯑꯩ ꯇꯧꯖꯅꯤ ꯃꯃꯥꯡꯗꯩ ꯈꯝꯇꯪ ꯌꯧꯀꯣ ꯀꯩꯅꯣ ꯃꯌꯥꯝ ꯇꯧꯕꯤꯔꯤꯁꯤꯕꯣ ꯀꯩꯅꯣꯗꯤ ꯀꯩꯅꯣ ꯑꯩꯈꯣꯏꯁꯤ ꯀꯅꯥꯅꯣ ꯈꯪꯕ꯭ꯔꯣ ꯅꯪ ꯀꯅꯥꯅꯣ ꯑꯩꯈꯣꯏꯁꯤ ꯐꯥꯒꯤꯅꯦꯅ ꯈꯟꯕ꯭ꯔꯣ ꯅꯪ ꯑꯩꯈꯣꯏꯗꯤ ꯀꯅꯥꯅꯣꯗꯤ ꯈꯪꯕ꯭ꯔꯥ ꯑꯩ ꯅꯣꯏ ꯀꯅꯥꯅꯣ ꯃꯁꯛ ꯈꯪꯗꯦ ꯑꯗꯨꯕꯨ ꯅꯈꯣꯏꯅ ꯉꯁꯥꯏꯗꯒꯤ ꯂꯛꯅꯔꯤꯕ ꯅꯨꯄꯤꯁꯦ ꯑꯩꯒꯤ ꯅꯨꯄꯤꯅꯤ ꯑꯁꯤꯕꯨ ꯅꯪꯒꯤ ꯅꯨꯄꯤꯅꯦꯅ ꯃꯔꯥꯏꯕꯛꯇ ꯃꯔꯀꯥꯒꯥꯗꯤ ꯊꯦꯠꯄ꯭ꯔꯣ ꯃꯁꯛꯀꯥꯗꯤ ꯐꯖꯔꯤꯅꯦ ꯃꯁꯤꯒꯤ ꯅꯨꯄꯤꯁꯤꯁꯨ ꯀꯩꯅꯣ ꯃꯌꯥꯝꯅ ꯇꯧꯕꯤꯔꯤ ꯗꯣꯛꯇꯔꯅ ꯀꯃꯥꯏꯅ ꯍꯥꯏꯔꯛꯑꯒꯦ ꯀꯩꯁꯨ ꯇꯧꯔꯣꯏ ꯄꯥꯈꯠꯀꯅꯨ ꯀꯣꯛꯇ ꯈꯔ ꯁꯣꯛꯄꯅꯤꯅ ꯑꯣꯄꯔꯦꯁꯟ ꯃꯆꯥ ꯑꯃꯗꯤ ꯇꯧꯁꯤ ꯍꯥꯏꯔꯛꯏ ꯑꯗꯣ ꯌꯨꯝꯗ ꯄꯥꯎ ꯄꯤꯒꯗ꯭ꯔꯥ ꯂꯨꯄꯥ 10,000 ꯃꯨꯛꯇꯤ ꯊꯧꯔꯥꯡ ꯇꯧ ꯀꯩꯗꯧꯔꯦ ꯄ꯭ꯔꯣꯕ꯭ꯂꯦꯝ ꯂꯩꯕ꯭ꯔꯥ ꯗꯗꯥ ꯅꯆꯟꯒꯤꯗꯤ ꯃꯥꯅꯠꯇꯅ ꯍꯟꯅ ꯌꯦꯡꯕꯗ ꯀꯅꯥꯝꯇ ꯂꯩꯇꯔꯦ ꯃꯥꯅ ꯅꯣꯡꯃꯒꯤ ꯆꯠꯂꯨꯕ ꯒꯥꯔꯤ ꯄꯩꯁꯥꯗꯨꯅ ꯏꯃꯨꯡ ꯃꯅꯨꯡ ꯂꯩꯇ ꯂꯥꯏꯔ ꯁꯤꯖꯤꯟꯅꯕꯅꯦ ꯍꯧꯖꯤꯛꯄꯨ ꯂꯨꯄꯥ 10,000 ꯀꯥꯏꯗꯒꯤꯅꯣ ꯑꯣꯏꯅ ꯇꯧꯗꯣꯏꯁꯤꯕꯣ ꯗꯗꯥ ꯅꯆꯟꯕꯨ ꯋꯥꯔꯧꯕꯤꯒꯅꯨꯀꯣ ꯗꯗꯥꯒꯤꯗꯃꯛꯇ ꯅꯆꯟꯅ ꯃꯇꯦꯡ ꯄꯥꯡꯕ ꯉꯝꯗꯔꯦ ꯑꯉꯝ ꯑꯉꯝꯕ ꯃꯇꯦꯡ ꯄꯥꯡꯅꯕꯅꯤ ꯅꯪ ꯂꯥꯟꯅꯗꯤ ꯈꯟꯒꯅꯨ ꯑꯩꯅ ꯑꯩꯒ ꯍꯦꯛ ꯄꯣꯛꯃꯤꯟꯅꯕ ꯏꯆꯟꯃꯛꯅꯤ ꯈꯜꯂꯒ ꯍꯥꯏꯕꯅꯤ ꯁꯦ ꯂꯤꯛꯁꯦ 10,000 ꯃꯨꯛꯀꯤ ꯑꯣꯏꯒꯅꯤ ꯁꯦ ꯅꯪ ꯃꯥꯒꯤ ꯄꯨꯟꯁꯤ ꯀꯟꯗꯕ ꯌꯥꯗꯦ ꯁꯦ ꯂꯧꯁꯜꯂꯣ ꯁꯦ ꯂꯧꯁꯜꯂꯣ ꯂꯧꯔꯣ ꯁꯦ ꯑꯐꯕ ꯃꯤ ꯂꯩꯕ ꯃꯐꯝꯗ
ꯐꯠꯇꯕ ꯑꯃꯁꯨ ꯂꯩꯔꯤ ꯃꯊꯪꯗꯗꯤ ꯆꯦꯛꯁꯤꯜꯂꯁꯤ ꯌꯥꯅꯤꯡꯗ꯭ꯔꯕꯣ थाजा उतंगाई को वरी सागिसे नंग खलीजे केनो नंगी थमोइदा मिनुंसी आइबसी मसी नमो याउद्रब नंग जुमता खंदनी यबोने थौबने नंगी दमक्ता कयं वाजे नंग बु कराइदा करी सोइगे गिदगे हाइदना माना नंग बु सेनदुरत लाखिब नत्रो नंगी खुदोंग थिबा कयादा माना नंगी दमक्ता मतिंग पांगदुरत लाखिब नत्रो नंग करी खगजनदे नंग नमंगोंदा ngang ba sai ba khudi makti magi mapumda nungsibu ngaktene nungsibu ga awa ba khangdaba nangi thamoi dubu karamba thamoi no magum na minungsi chawba pukchel chengba nupa thopu nupa di nangi punchida ani suna pho ai masim de haige ta nangi nungsibu ne maram oraga mangonda phatta nungda thonuba tarabadi madugi taida punama nangna puguda किचन सीधा नहीं रे मामला बाएगी पुंशीदा बीबी रे मंगा नंग थाजा आई ngasi de chak chaning dre ima cha thok piruro